ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯄꯥꯎ ꯅꯤꯡꯈꯣꯜꯗꯒꯤ ꯂꯧꯈꯠꯆꯒꯦ꯫ ꯎꯈ꯭ꯔꯨꯜꯒꯤ ꯌꯥꯡꯂꯤ ꯚꯤꯂꯦꯖꯇ ꯈꯨꯠ ꯊꯣꯛꯅꯕꯗ ꯀꯨꯀꯤꯅꯤ ꯆꯤꯡꯅꯕ ꯑꯃ ꯁꯤꯔꯦ꯫ ꯎꯈ꯭ꯔꯨꯜꯗꯒꯤ ꯀꯤꯂꯣꯃꯤꯇꯔ 60 ꯂꯣꯝ ꯆꯠꯂꯒ ꯂꯩꯕ ꯌꯥꯡꯂꯤ ꯚꯤꯂꯦꯖꯇ ꯀꯨꯀꯤ ꯃꯤꯂꯤꯇꯦꯟꯠꯁꯤꯡꯒ ꯈꯨꯠꯂꯥꯏ ꯄꯥꯏꯕ ꯃꯁꯦꯜ ꯈꯨꯠ ꯊꯣꯛꯅꯕꯗ ꯀꯨꯀꯤ ꯃꯤꯂꯤꯇꯦꯟꯠꯅꯤ ꯆꯤꯡꯅꯕ ꯃꯤꯑꯣꯏ ꯑꯃ ꯁꯤꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤ, ꯀꯨꯀꯤ ꯃꯤꯂꯤꯇꯦꯟꯠꯁꯤꯡꯅ ꯉꯁꯤ ꯑꯌꯨꯛ ꯑꯉꯟꯕ ꯃꯇꯝꯗꯒꯤ ꯃ꯭ꯌꯥꯟꯃꯥꯔꯒ ꯇꯥꯏꯅꯕꯅ ꯂꯩꯔꯤꯕ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯌꯥꯡꯂꯤ ꯍꯥꯏꯔꯤꯕ ꯃꯐꯝ ꯑꯗꯨꯗ ꯈꯨꯠ ꯊꯣꯛꯅꯈꯤꯕꯅꯤ ꯍꯥꯏꯔꯤ꯫ ꯌꯥꯡꯂꯤ ꯍꯥꯏꯔꯤꯕ ꯃꯐꯝ ꯑꯁꯤ ꯀꯥꯝꯖꯣꯡ ꯗꯤꯁꯇ꯭ꯔꯤꯛꯁꯨ ꯅꯛꯅꯅ ꯂꯩꯔꯤꯕ ꯃꯐꯝ ꯑꯃꯅꯤ꯫ ꯀꯥꯝꯖꯣꯡ ꯗꯤꯁꯇ꯭ꯔꯤꯛ ꯑꯁꯤꯗ ꯃ꯭ꯌꯥꯟꯃꯥꯔꯗꯒꯤ ꯆꯪꯁꯤꯜꯂꯛꯄ ꯀꯨꯀꯤ ꯔꯤꯐ꯭ꯌꯨꯖꯤ ꯀꯌꯥ ꯂꯩꯁꯤꯟꯈꯤꯕ ꯃꯐꯝ ꯑꯗꯨꯒꯤ ꯌꯦꯜꯍꯧꯃꯤꯁꯤꯡꯗ ꯑꯋꯥꯕ ꯈꯨꯗꯣꯡꯆꯥꯗꯕ ꯀꯌꯥꯁꯨ ꯃꯥꯌꯣꯛꯅꯔꯦ ꯍꯥꯏꯅ ꯂꯩꯉꯥꯛꯇ ꯇꯣꯉꯥꯟ ꯇꯣꯉꯥꯟꯕ ꯂꯨꯞꯁꯤꯡꯅ ꯇꯛꯁꯤꯟꯗꯨꯅ ꯂꯥꯛꯂꯤꯕꯅꯤ꯫ ꯑꯗꯨꯒ ꯃꯊꯪꯒꯤ ꯑꯞꯗꯦꯠ ꯑꯁꯤꯅ ꯃꯤꯑꯣꯏ ꯑꯃ ꯃꯀꯣꯛꯇ ꯅꯣꯡꯃꯩ ꯃꯔꯨ ꯑꯍꯨꯝ ꯀꯥꯞꯁꯤꯟꯗꯨꯅ ꯍꯥꯠꯂꯝꯂꯦ꯫ ꯏꯝꯐꯥꯜ ꯋꯦꯁ ꯗꯤꯁꯇ꯭ꯔꯤꯛꯀꯤ ꯋꯥꯡꯒꯣꯏ ꯄꯨꯂꯤꯁ ꯁ꯭ꯇꯦꯁꯟꯅ ꯀꯣꯟꯕ ꯏꯔꯝ ꯃꯩꯖꯥꯎ ꯃꯃꯥꯡ ꯂꯩꯀꯥꯏꯗꯒꯤ ꯅꯝꯕꯨꯜ ꯇꯨꯔꯦꯜ ꯃꯄꯥꯟꯗ ꯂꯩꯕ ꯁꯦꯀ꯭ꯔꯤꯃꯣꯇꯣꯔꯤꯌꯝ ꯑꯃꯒꯤ ꯃꯌꯥꯗ ꯃꯤꯑꯣꯏ ꯑꯃ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯇꯨꯅ ꯍꯨꯟꯗꯣꯛꯂꯝꯂꯦ꯫ ꯑꯁꯤꯕ ꯍꯛꯆꯥꯡ ꯑꯗꯨ ꯉꯁꯤ ꯑꯌꯨꯛ ꯋꯥꯀꯤꯡ ꯆꯠꯄ ꯃꯤꯑꯣꯏꯁꯤꯡꯅ ꯑꯌꯨꯛ ꯄꯨꯡ 5:30ꯔꯣꯝ ꯇꯥꯔꯛꯄꯗ ꯊꯦꯡꯅꯔꯛꯈꯤꯕꯅꯤ ꯍꯥꯏꯔꯤ꯫ ꯄꯥꯎ ꯑꯁꯤꯅ ꯇꯥꯕꯒ ꯃꯐꯝ ꯑꯗꯨꯗ ꯋꯥꯡꯒꯣꯏ ꯄꯨꯂꯤꯁ ꯁ꯭ꯇꯦꯁꯟꯒꯤ ꯇꯤꯝ ꯑꯃ ꯂꯥꯛꯇꯨꯅ ꯌꯦꯡꯁꯤꯟꯕꯒ ꯂꯣꯏꯅꯅ ꯗꯤꯁꯇ꯭ꯔꯤꯛ ꯃꯣꯕꯥꯏꯜ ꯐꯣꯔꯦꯟꯁꯤꯛ ꯌꯨꯅꯤꯠ ꯕꯤꯁꯅꯨꯄꯨꯔꯒꯤ ꯀꯥꯡꯕꯨ ꯑꯃꯁꯨ ꯂꯥꯛꯇꯨꯅ ꯊꯤꯖꯤꯟꯈꯤ꯫ ꯁꯤꯔꯝꯂꯤꯕ ꯃꯤꯑꯣꯏ ꯑꯗꯨ ꯆꯥꯎꯔꯥꯛꯅ ꯆꯍꯤ 35ꯔꯣꯝꯒꯤ ꯂꯦꯡꯒꯥ ꯑꯣꯏꯒꯅꯤ꯫ ꯐꯗꯤ ꯑꯃꯅ ꯃꯃꯤꯠ ꯃꯃꯥꯏ ꯄꯨꯟꯁꯤꯜꯂꯒ ꯀ꯭ꯔꯤꯃꯦꯇꯣꯔꯤꯌꯝ ꯑꯃꯒꯤ ꯃꯌꯥ ꯅꯛꯅ ꯑꯁꯥꯡꯕ ꯃꯐꯝ ꯑꯃꯗ ꯇꯥꯗꯨꯅ ꯂꯩꯔꯝꯕꯅꯤ꯫ ꯁꯤꯔꯝꯂꯤꯕ ꯃꯤꯑꯣꯏ ꯑꯗꯨꯒꯤ ꯃꯅꯥꯛꯇ ꯀꯥꯞꯇ꯭ꯔꯤꯕ ꯅꯝꯕꯔ 4 ꯑꯣꯏꯒꯅꯤ ꯆꯤꯡꯅꯕ ꯏꯟꯁꯨꯂꯤꯟ ꯁꯤꯔꯤꯟꯖ ꯑꯅꯤ ꯇꯥꯔꯝꯈꯤ꯫ ꯅꯣꯡꯃꯩ ꯃꯔꯨ ꯇꯣꯛꯅꯤꯡ ꯑꯍꯨꯝꯁꯨ ꯔꯤꯀꯣꯚꯔ ꯇꯧꯕ ꯉꯝꯈꯤ꯫ ꯑꯗꯨꯕꯨ ꯁꯤꯔꯝꯂꯤꯕ ꯃꯤꯑꯣꯏ ꯑꯗꯨꯒꯤ ꯃꯈꯨꯠ ꯑꯅꯤꯃꯛꯇ ꯅꯝꯕꯔ 4ꯅꯆꯤꯡꯕ ꯀꯥꯞꯄꯒꯤ ꯁꯤꯔꯤꯟꯖ ꯃꯈꯨꯠꯅꯆꯤꯡꯕ ꯇꯥꯔꯝꯈꯤ꯫ ꯃꯤꯑꯣꯏ ꯑꯗꯨ ꯑꯃꯨꯕ ꯃꯆꯨꯒꯤ ꯍꯥꯞ ꯄꯦꯟ ꯑꯃ ꯁꯦꯠꯂꯤ, ꯑꯁꯥꯡꯕ ꯃꯆꯨꯒꯤ ꯐꯨꯔꯤꯠ ꯑꯀꯛꯄ ꯑꯃ ꯂꯤꯠꯄꯒ ꯂꯣꯏꯅꯅ ꯁꯦꯟꯗꯜ ꯑꯉꯥꯡꯕ ꯑꯃ ꯇꯣꯡꯂꯝꯃꯤ꯫ ꯃꯍꯥꯛꯀꯤ ꯃꯀꯣꯛꯇ ꯅꯣꯡꯃꯩ ꯃꯔꯨ ꯑꯍꯨꯝꯅ ꯄꯥꯟꯕꯗꯒꯤ ꯗꯛꯐꯝ ꯂꯩꯔꯝꯃꯤ ꯍꯥꯏꯔꯤ꯫ ꯊꯧꯗꯣꯛ ꯑꯗꯨꯒꯤ ꯃꯇꯥꯡꯗ ꯂꯩꯀꯥꯏꯒꯤ ꯃꯤꯑꯣꯏꯁꯤꯡꯅ ꯐꯣꯡꯗꯣꯔꯛꯄꯗ, ꯉꯔꯥꯡ ꯅꯨꯃꯤꯗꯥꯡ ꯄꯨꯡ 11:30ꯔꯣꯝ ꯇꯥꯔꯛꯄꯗ ꯅꯣꯡꯃꯩ ꯀꯥꯞꯈꯤꯕ ꯃꯈꯣꯜ ꯑꯍꯨꯝꯔꯣꯝ ꯇꯥꯈꯤ꯫ ꯃꯗꯨꯒꯤ ꯃꯇꯨꯡ ꯉꯁꯤ ꯑꯌꯨꯛ ꯋꯥꯀꯤꯡ ꯆꯠꯄ ꯃꯇꯝꯗ ꯃꯤꯑꯣꯏ ꯑꯗꯨ ꯇꯨꯔꯦꯟ ꯃꯄꯥꯟꯒꯤ ꯑꯁꯥꯡꯕ ꯃꯐꯝ ꯑꯃꯗ ꯇꯥꯗꯨꯅ ꯂꯩꯔꯝꯈꯤꯕꯅꯤ꯫ ꯃꯍꯥꯛ ꯏꯔꯣꯝ ꯃꯩꯖꯥꯎ ꯈꯨꯜꯒꯤ ꯃꯤꯑꯣꯏ ꯅꯠꯇꯦ ꯍꯥꯏꯈꯤ꯫ ꯑꯁꯤꯕ ꯍꯛꯆꯥꯡ ꯑꯗꯨ ꯃꯁꯛ ꯃꯃꯤꯡ ꯈꯪꯗꯣꯛꯅꯕ ꯋꯥꯡꯒꯣꯏ ꯄꯨꯂꯤꯁꯅ ꯂꯧꯈꯠꯂꯕ ꯃꯇꯨꯡ ꯔꯤꯝꯁꯀꯤ ꯃꯤꯔꯦꯜ ꯁꯪꯗ ꯊꯝꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯨꯀꯤꯁꯤꯡꯒꯤ ꯃꯈꯨꯠꯇꯒꯤ ꯋꯥꯈꯜ ꯆꯣꯏꯔꯕ ꯃꯤꯇꯩ ꯑꯃ ꯀꯟꯕ ꯉꯝꯈ꯭ꯔꯦ꯫ ꯉꯔꯥꯡ ꯅꯨꯃꯤꯗꯥꯡ ꯄꯨꯡ 8ꯔꯣꯝ ꯇꯥꯔꯛꯄ ꯑꯗꯨꯋꯥꯏꯗ 22ꯁꯨꯕ ꯑꯁꯥꯝ ꯔꯥꯏꯐꯜꯁꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯎꯊꯥꯡꯂꯣꯛꯇꯒꯤ ꯀꯨꯀꯤꯁꯤꯡꯅ ꯐꯥꯖꯤꯟꯗꯨꯅ ꯊꯝꯂꯝꯕ ꯃꯤꯇꯩ ꯑꯃ ꯀꯟꯕ ꯉꯝꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, 22ꯁꯨꯕ ꯑꯁꯥꯝ ꯔꯥꯏꯐꯜꯁ ꯀꯥꯡꯕꯨꯅ ꯎꯊꯥꯡꯂꯣꯛꯇ ꯀꯨꯀꯤꯁꯤꯡꯅ ꯃꯤꯑꯣꯏ ꯐꯥꯖꯤꯟꯗꯨꯅ ꯊꯝꯂꯦ ꯍꯥꯏꯕ ꯑꯀꯛꯅꯕ ꯄꯥꯎ ꯑꯃ ꯐꯪꯕꯗꯒꯤ CSOꯁꯤꯡꯒ ꯂꯣꯏꯅꯅ ꯃꯐꯝ ꯑꯗꯨꯗ ꯆꯪꯁꯤꯟꯗꯨꯅ ꯊꯤꯕ ꯍꯨꯝꯕꯒꯤ ꯊꯕꯛ ꯆꯠꯊꯕꯗ ꯃꯤꯑꯣꯏ ꯑꯗꯨ ꯀꯟꯕ ꯉꯝꯈꯤꯕꯅꯤ ꯍꯥꯏꯔꯤ꯫ ꯀꯟꯕ ꯉꯝꯈ꯭ꯔꯕ ꯃꯤꯑꯣꯏ ꯑꯗꯨꯗꯤ ꯃꯃꯤꯡ ꯃꯪꯂꯦꯝꯕ, ꯆꯍꯤ 45, ꯑꯄꯣꯛꯄ ꯂꯩꯈꯤꯗ꯭ꯔꯕ ꯙꯅꯟꯖꯣꯏ ꯀꯧꯏ, ꯏꯝꯐꯥꯜ ꯏꯁꯀꯤ ꯃꯅꯨꯡ ꯆꯟꯅ ꯂꯩꯕꯅꯤ, ꯗꯣꯂꯥꯏꯊꯥꯕꯤꯗꯒꯤꯅꯤ꯫ ꯃꯍꯥꯛ ꯋꯥꯈꯜ ꯆꯣꯏꯔꯕ ꯃꯤꯑꯣꯏꯅꯤ꯫ ꯃꯈꯥ ꯇꯥꯅ 22ꯁꯨꯕ ꯑꯁꯥꯝ ꯔꯥꯏꯐꯜꯁꯅ ꯔꯦꯁꯀ꯭ꯌꯨ ꯇꯧꯔꯛꯂꯕ ꯃꯪꯂꯦꯝꯕ ꯃꯅꯤꯄꯨꯔꯤ ꯄꯨꯂꯤꯁꯅ ꯃꯍꯥꯛꯀꯤ ꯏꯃꯨꯡꯒꯤ ꯃꯤꯑꯣꯏꯁꯤꯡꯗ ꯁꯤꯟꯅꯔꯒꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ KNF-Bꯒ NSCN-IMꯒ ꯈꯨꯠꯊꯣꯛꯅꯕꯗ IMꯒꯤ ꯀꯦꯞꯇꯦꯟ ꯑꯃ ꯌꯥꯎꯅ ꯀꯗꯔ ꯇꯔꯦꯠ ꯁꯤꯔꯦ꯫ ꯏꯟꯗꯣ ꯃ꯭ꯌꯥꯟꯃꯥꯔ ꯉꯝꯈꯩ ꯃꯌꯥꯗ ꯂꯩꯕ ꯑꯪꯒꯣ ꯆꯤꯡꯁꯥꯡꯗ KNF-B ꯑꯃꯗꯤ NSCN-IMꯒ ꯈꯨꯠꯊꯣꯛꯅꯕꯗ IMꯒꯤ ꯀꯦꯞꯇꯦꯟ ꯑꯃ ꯌꯥꯎꯅ ꯌꯥꯝꯗ꯭ꯔꯕꯗ ꯀꯗꯔ ꯇꯔꯦꯠ ꯁꯤꯔꯦ ꯍꯥꯏꯔꯤ꯫ ꯄ꯭ꯔꯦꯁꯅ ꯐꯪꯕ ꯄꯥꯎꯒꯤ ꯂꯤꯈꯨꯟꯒꯤ ꯃꯇꯨꯡ ꯏꯟꯅꯗꯤ ꯍꯧꯈꯤꯕ ꯖꯨꯟ 15ꯒꯤ ꯅꯨꯃꯤꯗꯥꯡ ꯄꯨꯡ 6:30 ꯔꯣꯝ ꯇꯥꯕ ꯃꯇꯝꯗ ꯑꯀꯟꯕ ꯃꯑꯣꯡꯗ ꯅꯥꯀꯜ ꯑꯅꯤꯃꯛꯇ ꯈꯨꯠꯊꯣꯛꯅꯈꯤ꯫ ꯃꯗꯨꯗ NSCN-IMꯒꯤ ꯀꯗꯔꯁꯤꯡ ꯂꯩꯈꯤꯗꯕꯒ ꯃꯔꯤ ꯂꯩꯅꯅ ꯂꯨꯞ ꯑꯁꯤꯅ ꯑꯋꯥꯕ ꯐꯣꯡꯗꯣꯛꯄꯒꯤ ꯆꯦꯔꯣꯜ ꯑꯃ ꯊꯥꯗꯣꯔꯛꯄꯒꯤ ꯃꯇꯨꯡ ꯏꯟꯅꯗꯤ ꯂꯩꯈꯤꯗ꯭ꯔꯕ ꯀꯦꯞꯇꯦꯟ RS Wilson ꯑꯁꯤ ꯌꯥꯝꯅ ꯂꯨꯞꯄ ꯂꯥꯟꯐꯝ ꯑꯗꯨꯗ ꯐꯤꯕꯝ ꯊꯤꯅ ꯁꯣꯛꯄꯗꯒꯤ ꯃꯐꯝ ꯑꯗꯨꯃꯛꯇ ꯂꯩꯈꯤꯗꯕꯅꯤ꯫ ꯏꯁ ꯅꯥꯒꯥꯂꯤꯝ, ꯍꯧꯖꯤꯛꯅ ꯃ꯭ꯌꯥꯟꯃꯥꯔ ꯍꯥꯏꯔꯤꯕ ꯃꯐꯝ ꯑꯁꯤꯗ NSCN-IMꯒꯤ ꯃꯄꯥꯡꯒꯜ ꯀꯟꯈꯠꯇꯅꯕ ꯍꯣꯠꯅꯕꯗ ꯏꯟꯗꯤꯌꯟ ꯁꯦꯀ꯭ꯌꯨꯔꯤꯇꯤ ꯐꯣꯔꯁꯅ KNF-Bꯒ ꯂꯧꯇꯨꯅꯗꯨꯅ ꯌꯥꯝꯅ ꯇꯣꯏꯅ ꯅꯝꯊꯅꯕ ꯍꯣꯠꯅꯔꯛꯄꯗꯒꯤ ꯅꯥꯒꯥꯁꯤꯡꯒꯤ ꯃꯊꯛꯇ ꯀꯌꯥꯔꯛ ꯍꯟꯅ ꯂꯥꯟꯗꯥꯔꯛꯈ꯭ꯔꯦ꯫ ꯑꯗꯨꯕꯨ ꯅꯥꯒꯥꯒꯤ ꯉꯝꯈꯩ ꯉꯥꯛꯇꯨꯅ ꯉꯁꯤ ꯐꯥꯎꯕ ꯂꯦꯞꯇꯨꯅ ꯈꯣꯡꯐꯝ ꯍꯣꯡꯗꯅ ꯂꯩꯔꯤ ꯍꯥꯏꯅ ꯆꯦꯔꯣꯜ ꯑꯁꯤꯅ ꯐꯣꯡꯗꯣꯔꯛꯂꯤ꯫ ꯑꯃꯔꯣꯝꯗ ꯍꯧꯖꯤꯛꯁꯨ ꯃ꯭ꯌꯥꯟꯃꯥꯔꯗ ꯑꯪꯒꯣ ꯑꯃꯗꯤ ꯄꯥꯟꯈꯣꯝꯅ ꯍꯥꯏꯔꯤꯕ ꯃꯐꯝꯁꯤꯡꯗ ꯅꯥꯒꯥꯒꯤ ꯂꯥꯟꯃꯤꯁꯤꯡ ꯃꯤꯀꯨꯞ ꯅꯍꯨꯝꯁꯤꯡꯅ ꯉꯥꯛ ꯁꯦꯟꯕꯒꯤ ꯊꯕꯛ ꯆꯠꯊꯗꯨꯅ ꯂꯩꯔꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯏꯊꯝ ꯃꯣꯏꯔꯥꯡ ꯄꯨꯔꯦꯜꯗ GR ꯀꯥꯡꯕꯨꯒ ꯃꯩꯔꯥ ꯄꯥꯏꯕꯤ ꯅꯨꯄꯤꯁꯤꯡꯒ ꯃꯨꯛꯅꯕ ꯊꯣꯛꯈ꯭ꯔꯦ꯫ ꯉꯁꯤ ꯑꯌꯨꯛ ꯄꯨꯡ 11:30 ꯔꯣꯝ ꯇꯥꯕ ꯃꯇꯝꯗ ꯃꯐꯧꯗꯥꯝ ꯄꯨꯂꯤꯁ ꯁ꯭ꯇꯦꯁꯟꯗꯒꯤ ꯃꯅꯨꯡ ꯆꯟꯅ ꯏꯊꯝ ꯃꯣꯏꯔꯥꯡ ꯄꯨꯔꯦꯜꯗ ꯂꯩꯔꯤꯕ ꯃꯩꯔꯥ ꯄꯥꯏꯕꯤꯁꯤꯡꯒ ꯈꯨꯜ ꯑꯗꯨꯗ ꯂꯩꯔꯤꯕ ꯒꯣꯔꯈꯥ ꯔꯦꯖꯤꯃꯦꯟꯠꯀꯤ ꯀꯥꯡꯕꯨꯒ ꯌꯥꯝꯅ ꯆꯥꯎꯅ ꯃꯨꯛꯅꯕ ꯊꯣꯛꯈ꯭ꯔꯦ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ GRꯒꯤ ꯀꯥꯡꯕꯨ ꯑꯃꯅ ꯏꯊꯝ ꯈꯨꯜꯗ ꯃꯔꯝ ꯆꯥꯗꯅ ꯆꯪꯂꯛꯈꯤ꯫ ꯃꯗꯨꯗ ꯈꯨꯟꯖꯥ ꯅꯨꯄꯤꯁꯤꯡꯅ ꯆꯪꯂꯛꯄ ꯌꯥꯔꯣꯏ, ꯈꯨꯜꯗ ꯆꯪꯂꯛꯄꯗꯒꯤ ꯃꯔꯝ ꯈꯪꯍꯜꯂꯨ ꯍꯥꯏꯈꯤ꯫ ꯃꯗꯨꯗ GR ꯀꯥꯡꯕꯨꯅ ꯃꯔꯝ ꯄꯤꯗꯅ ꯅꯝꯐꯨꯗ ꯆꯪꯅꯕ ꯍꯣꯠꯅꯔꯛꯄꯗ ꯂꯝꯕꯤꯗ ꯅꯨꯄꯤ ꯃꯌꯥꯝ ꯐꯥꯖꯤꯟꯗꯨꯅ ꯊꯤꯡꯖꯤꯟꯗꯨꯅ ꯊꯝꯈꯤ꯫ ꯄꯥꯎ ꯑꯁꯤꯅ ꯍꯥꯏ, GR ꯀꯥꯡꯕꯨꯅ ꯃꯔꯝ ꯆꯥꯗꯅ ꯏꯊꯝ ꯈꯨꯜꯗ ꯆꯪꯂꯛꯅꯕ ꯍꯣꯠꯅꯔꯛꯈꯤꯕ ꯑꯗꯨ ꯈꯨꯜ ꯉꯥꯛꯄꯒꯤ ꯊꯕꯛ ꯇꯧꯔꯤꯕ ꯈꯨꯟꯖꯥ ꯚꯣꯂꯟꯇꯤꯌꯔꯁꯤꯡꯅ ꯐꯥ ꯄꯨꯟꯕꯒꯤ ꯊꯕꯛ ꯆꯠꯊꯅꯕꯅꯤ꯫ ꯃꯁꯤꯒꯤ ꯄꯥꯎ ꯑꯁꯤ ꯈꯨꯟꯖꯥ ꯅꯨꯄꯤꯁꯤꯡꯅ ꯃꯥꯡꯖꯧꯅꯅ ꯐꯪꯕꯗꯒꯤ GR ꯀꯥꯡꯕꯨ ꯑꯗꯨ ꯂꯝꯕꯤ ꯊꯤꯡꯗꯨꯅ ꯆꯪꯍꯟꯗꯕꯅꯤ꯫ ꯃꯈꯣꯏꯒꯤ ꯃꯃꯥꯡꯃꯛꯇꯗ ꯀꯨꯀꯤ ꯇꯦꯔꯣꯔꯤꯁꯠꯁꯤꯡꯅ ꯏꯊꯝ ꯃꯣꯏꯔꯥꯡ ꯄꯨꯔꯦꯜ ꯈꯨꯜ ꯇꯝꯅ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯂꯦ꯫ ꯈꯪꯂꯕ ꯐꯥꯎꯕ ꯃꯈꯣꯏꯕꯨ ꯇꯥꯛꯊꯣꯛꯅꯕ ꯑꯃꯗꯤ ꯐꯥꯅꯕꯒꯤ ꯊꯕꯛ ꯂꯧꯈꯠꯇꯅ ꯂꯥꯛꯈꯤꯕ ꯑꯗꯨꯗ ꯈꯨꯟꯖꯥꯁꯤꯡꯅ ꯑꯗꯨꯛꯀꯤ ꯃꯇꯤꯛ ꯄꯦꯟꯗꯦ꯫ ꯑꯗꯨꯒ ꯃꯁꯥꯒꯤ ꯈꯨꯜ ꯉꯥꯛꯆꯔꯤꯕ ꯈꯨꯟꯖꯥ ꯚꯣꯂꯟꯇꯤꯌꯔꯁꯤꯡꯕꯨ ꯃꯔꯝ ꯆꯥꯗꯅ ꯐꯥꯅꯕ ꯍꯣꯠꯅꯔꯛꯄ ꯑꯁꯤ ꯀꯩꯗꯧꯉꯩꯗꯁꯨ ꯈꯨꯟꯖꯥ ꯅꯨꯄꯤꯁꯤꯡꯅ ꯌꯥꯕ ꯉꯝꯂꯣꯏ꯫ GR ꯀꯥꯡꯕꯨꯅ ꯃꯔꯝ ꯆꯥꯗꯅ ꯆꯪꯁꯤꯜꯂꯛꯂꯤꯕ ꯊꯕꯛ ꯑꯁꯤ ꯃꯅꯤꯄꯨꯔꯤ ꯂꯩꯉꯥꯛꯅꯁꯨ ꯈꯪꯖꯤꯟꯕꯤꯌꯨ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯨꯆꯤꯡꯗꯨꯅ ꯆꯠꯊꯈꯤꯕ ꯃꯤꯐꯝꯗ CM Biren ꯌꯥꯎꯍꯟꯈꯤꯗꯕꯁꯤ ꯆꯤꯐ ꯃꯤꯅꯤꯁꯇꯔ ꯑꯃꯒꯤ ꯃꯊꯛꯇ ꯆꯠꯊꯕ ꯅꯣ ꯀꯟꯐꯤꯗꯦꯟꯁ ꯃꯣꯁꯟꯂꯥ? ꯄꯋꯟ ꯈꯦꯔꯥ꯫ ꯃꯅꯤꯄꯨꯔꯤ ꯏꯔꯥꯡꯒ ꯃꯔꯤ ꯂꯩꯅꯅ ꯉꯔꯥꯡ ꯗꯤꯜꯂꯤꯗ ꯄꯥꯡꯊꯣꯛꯈꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯨꯆꯤꯡꯕ ꯑꯋꯥꯡꯕ ꯊꯥꯛꯀꯤ ꯃꯤꯐꯝ ꯑꯗꯨꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯀꯔꯤ ꯃꯔꯝꯒꯤꯗꯃꯛꯇ ꯌꯥꯎꯍꯟꯈꯤꯗꯕꯅꯣ? CM Biren ꯌꯥꯎꯍꯟꯈꯤꯗꯕ ꯑꯁꯤ ꯆꯤꯐ ꯃꯤꯅꯤꯁꯇꯔ ꯑꯃꯒꯤ ꯃꯊꯛꯇ ꯆꯠꯊꯕ ꯅꯣ ꯀꯟꯐꯤꯗꯦꯟꯁ ꯃꯣꯁꯟꯂꯥ ꯍꯥꯏꯅ ꯀꯣꯡꯒ꯭ꯔꯦꯁꯀꯤ ꯂꯨꯆꯤꯡꯕ ꯄꯋꯟ ꯈꯦꯔꯥꯅ ꯋꯥꯍꯪ ꯍꯪꯂꯛꯂꯤ꯫ ꯑꯃꯤꯠ ꯁꯥꯍꯅ ꯂꯨꯆꯤꯡꯗꯨꯅ ꯑꯥꯔꯃꯤ ꯑꯃꯗꯤ ꯃꯅꯤꯄꯨꯔꯒꯤ ꯆꯤꯐ ꯁꯦꯀ꯭ꯔꯦꯇꯔꯤ ꯌꯥꯎꯅ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤꯕ ꯃꯤꯐꯝ ꯑꯗꯨꯗ ꯃꯅꯤꯄꯨꯔꯒꯤ ꯃꯇꯥꯡꯗ ꯋꯥ ꯈꯟꯅꯔꯒ ꯃꯅꯤꯄꯨꯔꯒꯤ ꯆꯤꯐ ꯃꯤꯅꯤꯁꯇꯔ ꯌꯥꯎꯍꯟꯈꯤꯗꯕꯒꯤ ꯃꯔꯝ ꯈꯪꯍꯟꯐꯝ ꯊꯣꯛꯏ꯫ ꯁꯦꯟꯇꯔꯒꯤ ꯊꯧꯑꯣꯡ ꯑꯁꯤ ꯃꯁꯥꯒꯤ ꯄꯥꯔꯇꯤ ꯑꯣꯏꯔꯤꯕ BJPꯒꯤ ꯆꯤꯐ ꯃꯤꯅꯤꯁꯇꯔ ꯑꯃꯒꯤ ꯃꯊꯛꯇ ꯆꯠꯊꯕ ꯅꯣ ꯀꯟꯐꯤꯗꯦꯟꯁ ꯃꯣꯁꯟꯂꯥ ꯍꯥꯏꯅ ANIꯗ ꯄꯤꯕ ꯏꯟꯇꯔꯚ꯭ꯌꯨ ꯑꯃꯗ ꯄꯋꯟ ꯈꯦꯔꯥꯅ ꯐꯣꯡꯗꯣꯛꯂꯤ꯫ ꯄꯟꯕ ꯌꯥꯕꯗꯤ ꯉꯔꯥꯡꯒꯤ ꯑꯋꯥꯡꯕ ꯊꯥꯛꯀꯤ ꯃꯤꯐꯝ ꯑꯗꯨꯗ ꯌꯨꯅꯤꯌꯟ ꯍꯣꯝ ꯁꯦꯀ꯭ꯔꯦꯇꯔꯤ ꯑꯖꯣꯏ ꯚꯥꯂꯥ, ꯏꯟꯇꯤꯂꯤꯖꯦꯟꯁ ꯕ꯭ꯌꯨꯔꯣꯒꯤ ꯆꯤꯐ ꯇꯥꯄꯟ ꯗꯦꯀꯥ, ꯑꯥꯔꯃꯤ ꯆꯤꯐ ꯖꯦꯅꯔꯦꯜ ꯃꯦꯖꯔ ꯄꯟꯗꯦ, ꯑꯥꯔꯃꯤꯒꯤ ꯆꯤꯐ ꯗꯤꯖꯤꯒꯅꯦꯇꯦꯗ ꯂꯦꯐꯇꯤꯅꯦꯟꯠ ꯖꯦꯅꯔꯦꯜ ꯎꯄꯦꯟꯗ꯭ꯔ ꯗ꯭ꯋꯤꯕꯦꯗꯤ, GOC 3 ꯇ꯭ꯔꯨꯞꯁ S ꯁꯍꯤ, ꯁꯦꯀ꯭ꯌꯨꯔꯤꯇꯤ ꯑꯦꯗꯚꯥꯏꯖꯔ ꯇꯨ ꯃꯅꯤꯄꯨꯔ ꯀꯨꯜꯗꯤꯞ ꯁꯤꯡ, ꯃꯅꯤꯄꯨꯔꯒꯤ ꯆꯤꯐ ꯁꯦꯀ꯭ꯔꯦꯇꯔꯤ ꯕꯤꯅꯤꯠ ꯖꯣꯁꯤ, ꯃꯅꯤꯄꯨꯔꯒꯤ DGP Rajiv Sinha ꯑꯃꯗꯤ ꯑꯁꯥꯝ ꯔꯥꯏꯐꯜꯁꯀꯤ DGP Pradip ꯆꯟꯗ꯭ꯔꯣꯏ ꯅꯥꯌꯔꯅ ꯁꯔꯨꯛ ꯌꯥꯈꯤꯕꯅꯤ꯫